ꯑꯍꯥꯟꯕꯛꯇꯗ ꯌꯦꯡꯕ ꯃꯌꯥꯝ ꯄꯨꯔꯝꯖꯔꯤ ꯉꯁꯤꯁꯤꯗ ꯃꯣꯃꯣ ꯄꯔꯦꯡ ꯁꯥꯔ ꯑꯃ ꯈꯤꯟꯖꯜꯂꯦ ꯃꯣꯃꯣ 50ꯅꯤ ꯑꯗꯒꯤ ꯁꯤꯗ ꯃꯃꯤꯡ ꯈꯪꯗꯦ ꯅꯨꯗꯜꯁ ꯑꯅꯧꯕ ꯑꯃ ꯊꯣꯛꯑꯝꯃꯦ ꯑꯅꯧꯕꯁꯨ ꯅꯠꯇꯦ ꯑꯗꯣ ꯇ꯭ꯔꯥꯏ ꯇꯧꯒꯦꯅ ꯑꯩꯅ ꯍꯥꯞꯆꯟꯕꯅꯦ ꯃꯣꯃꯣ ꯈꯛꯇꯪ ꯇꯧꯗꯤ ꯍꯥꯡꯗꯣꯏ ꯃꯥꯜꯂꯦ ꯁꯤꯃ ꯍꯥꯞꯆꯟꯒꯦꯅ ꯍꯥꯞꯆꯟꯕꯅꯦ ꯑꯗꯨꯒ ꯃꯥꯌꯣꯅꯦꯁꯀ ꯂꯩꯔꯦ ꯇꯦꯟ ꯌꯣꯜꯂꯦ ꯀꯩꯅꯣ ꯇꯧꯗꯕ ꯆꯤꯂꯤ ꯁꯣꯁꯇꯣ ꯍꯥꯞꯇ꯭ꯔꯕ ꯑꯩꯁꯦ ꯉꯁꯤꯗꯤ ꯂꯣꯛꯀ ꯊꯨꯡꯂꯤ ꯃꯣꯔꯣꯛ ꯑꯁꯥꯕꯒ ꯆꯥꯁꯟꯕꯒ ꯉꯝꯃꯔꯣꯏꯅ ꯃꯣꯃꯣꯒ ꯁꯦ ꯅꯨꯗꯜꯁꯤꯒ ꯍꯦꯛꯇ ꯍꯧꯊꯖꯔꯛꯑꯒꯦ ꯃꯣꯃꯣꯅ ꯑꯃ ꯍꯦꯜꯂꯦ ꯃꯣꯃꯣꯁꯤꯅ ꯆꯥꯔꯤꯉꯩ ꯄꯦꯟꯗꯕ ꯑꯁꯤ ꯃꯣꯃꯣꯁꯤ ꯗꯨꯀꯥꯟꯒꯤꯅꯦ ꯁꯥꯕꯅꯦ ꯅꯣꯡꯃ ꯑꯃꯨꯛ ꯇꯟꯖꯜꯂꯛꯇꯅ ꯑꯩꯅ ꯆꯥꯊꯣꯛꯄ ꯅꯠꯇ꯭ꯔꯥ ꯅꯣꯡꯒ ꯃꯪꯕꯁꯤꯗ ꯗꯨꯀꯥꯟ ꯆꯠꯂꯨꯔꯒ ꯋꯥꯅꯕꯅꯦ ꯑꯩ ꯗꯨꯀꯥꯟ ꯃꯣꯃꯣꯅꯤꯅꯦ ꯍꯥꯎꯋꯦ ꯃꯣꯃꯣ ꯍꯥꯟꯅ ꯖꯔ ꯆꯥꯁꯟꯒꯦ ꯍꯥꯎꯋꯦ ꯑꯗꯣ ꯌꯥꯝ ꯍꯥꯎꯕꯗꯤ ꯅꯠꯇꯦ ꯁꯤꯁꯦ ꯑꯅꯧꯕꯅꯦ ꯃꯊꯪꯗ ꯆꯥꯔꯔꯣꯏ ꯀꯥꯏꯔꯦ ꯊꯦꯡꯉꯤ ꯉꯁꯤꯗꯤ ꯉꯁꯥꯏꯗꯒꯤ ꯗꯨꯀꯥꯟꯒꯤ ꯑꯣꯔꯗꯔ ꯂꯥꯛꯄꯩ ꯁꯦꯝꯃꯤꯀꯥꯟꯗ ꯍꯥꯎꯋꯦ
Sina faraba. Wow. Wow, letre. Lotion khangaude. Thainadi horakpadadi momo kun kunthra san honabda warambane. Yankhai gase ka sunatra hujkan. Lau boy. Ado video se matang sa lotion jarki muno ibrekadi like tobramo channel subu support to buena subscribe to dibi already to sanbiramo lotion lakoda me apona ko am kaso na prem jari.